ꯔꯤꯅꯥ ꯍꯥꯏꯔꯤꯕ ꯅꯨꯄꯤ ꯃꯆꯥ ꯑꯁꯤ ꯆꯍꯤ 13 ꯁꯨꯕꯗ ꯉꯥꯏꯔꯤꯕꯤ ꯅꯨꯄꯤ ꯃꯆꯥꯅꯤ꯫ ꯃꯍꯥꯛꯁꯤ ꯌꯥꯝꯅ ꯏꯆꯝ ꯆꯝꯖꯕ ꯅꯨꯄꯤ ꯃꯆꯥ ꯑꯃꯈꯛꯅꯤ꯫ ꯃꯍꯥꯛ ꯅꯨꯡꯇꯤ ꯈꯨꯗꯤꯡꯒꯤ ꯁ꯭ꯀꯨꯜ ꯇꯥꯟꯅ ꯈꯣꯡꯅ ꯆꯠꯂꯤ ꯑꯃꯗꯤ ꯁ꯭ꯀꯨꯜꯗꯒꯤ ꯌꯨꯝ ꯇꯥꯟꯅ ꯈꯣꯡꯅ ꯑꯗꯨꯃꯛ ꯍꯜꯂꯛꯏ꯫ ꯃꯍꯥꯛ ꯉꯁꯤꯗꯤ ꯁ꯭ꯀꯨꯜꯗꯒꯤ ꯈꯔ ꯊꯦꯡꯅ ꯍꯜꯂꯛꯏ꯫ ꯃꯌꯨꯝ ꯌꯧꯕ ꯊꯦꯡꯉꯅꯤ ꯍꯥꯏꯗꯨꯅ ꯌꯥꯝꯅ ꯀꯟꯅ ꯆꯦꯜꯂꯒꯁꯨ ꯂꯥꯛꯆꯔꯝꯃꯤ꯫ ꯃꯌꯨꯝꯗ ꯈꯔ ꯊꯨꯅ ꯌꯧꯅꯕ ꯍꯥꯏꯗꯨꯅ ꯇ꯭ꯔꯦꯟꯒꯤ ꯇ꯭ꯔꯦꯛ ꯑꯃꯗ ꯀꯨꯝꯊꯔꯒ ꯇ꯭ꯔꯦꯟꯒꯤ ꯇ꯭ꯔꯦꯛ ꯑꯗꯨꯗ ꯂꯥꯜꯂꯒ ꯃꯌꯨꯝ ꯇꯥꯟꯅ ꯆꯠꯀꯦ ꯈꯟꯅ ꯃꯍꯥꯛ ꯇ꯭ꯔꯦꯛ ꯑꯗꯨꯗ ꯀꯨꯝꯊꯕ ꯍꯧꯔꯛꯂꯝꯃꯤ꯫ ꯈꯪꯍꯧꯗꯅ ꯃꯍꯥꯛꯀꯤ ꯃꯈꯣꯡ ꯑꯗꯨ ꯇ꯭ꯔꯦꯛ ꯑꯗꯨꯗ ꯄꯜꯂꯒ ꯂꯩꯈꯤ꯫ ꯔꯤꯅꯥ ꯑꯗꯨ ꯌꯥꯝꯅ ꯀꯟꯅ ꯃꯍꯥꯛ ꯃꯁꯥꯒꯤ ꯃꯈꯣꯡ ꯑꯗꯨ ꯂꯧꯊꯣꯛꯅꯕ ꯍꯣꯠꯅꯖꯩ, ꯑꯗꯨꯕꯨ ꯃꯍꯥꯛ ꯂꯧꯊꯣꯛꯄꯗꯤ ꯉꯝꯂꯝꯗꯦ꯫ ꯌꯥꯝꯅ ꯂꯥꯞꯅ ꯇ꯭ꯔꯦꯟ ꯑꯃ ꯂꯥꯏꯠ ꯊꯥꯜꯂꯒ ꯊꯧꯖꯤꯜꯂꯛꯄꯗꯨ ꯎꯔꯝꯃꯤ, ꯃꯗꯨꯗ ꯃꯍꯥꯛꯅ ꯀꯟꯕꯤꯌꯨ ꯀꯟꯕꯤꯌꯨ ꯍꯥꯏꯗꯨꯅ ꯌꯥꯝꯅ ꯀꯟꯅ ꯂꯥꯎꯖꯔꯝꯃꯤ, ꯑꯗꯨꯕꯨ ꯀꯅꯥ ꯑꯃꯠꯇꯅ ꯃꯍꯥꯛꯄꯨ ꯀꯟꯕꯤꯕꯗꯤ ꯂꯥꯛꯈꯤꯗꯦ꯫ ꯑꯗꯨꯕꯨ ꯇ꯭ꯔꯦꯟ ꯑꯗꯨꯗꯤ ꯂꯦꯞꯄꯗꯤ ꯌꯥꯗꯕꯅꯤꯅ ꯂꯦꯞꯇꯅ ꯑꯗꯨꯃꯛ ꯀꯟꯅ ꯊꯧꯖꯤꯜꯂꯝꯃꯤ, ꯑꯗꯨꯒ ꯔꯤꯅꯥꯒꯤ ꯃꯈ꯭ꯋꯥꯡꯗ ꯀꯛꯂꯝꯃꯤ꯫ ꯍꯧꯖꯤꯛ ꯔꯤꯅꯥꯒꯤ ꯃꯁꯥ ꯑꯗꯨ ꯇꯪꯈꯥꯏ ꯇꯥꯔꯦ, ꯃꯀꯣꯛꯇꯒꯤꯅ ꯃꯈ꯭ꯋꯥꯡ ꯐꯥꯎꯕ ꯑꯃ, ꯑꯗꯨꯒ ꯃꯈꯣꯡꯒꯤ ꯁꯔꯨꯛ ꯑꯃ꯫ ꯔꯤꯅꯥ ꯍꯧꯖꯤꯛ ꯌꯥꯝꯅ ꯁꯥꯎꯅꯤꯡꯅ ꯌꯥꯝꯅ ꯅꯤꯡꯉꯝꯗꯅ ꯁꯤꯈꯤꯔꯝꯃꯤ꯫ ꯅꯨꯃꯤꯠ ꯑꯗꯨꯒꯤ ꯅꯨꯃꯤꯗꯥꯡꯗꯒꯤ ꯇꯝꯅꯕ ꯍꯧꯔꯛꯂꯝꯃꯤ꯫ ꯅꯨꯃꯤꯗꯥꯡꯗꯨꯃꯛꯇꯗ ꯊꯕꯛ ꯁꯨꯕ ꯃꯤꯑꯣꯏ ꯑꯃꯅ ꯀꯅꯥꯅꯣ ꯑꯃꯅ ꯑꯆꯧꯕ ꯄꯣꯠ ꯑꯃ ꯆꯤꯡꯕꯒꯤ ꯃꯈꯣꯟ ꯑꯃ ꯇꯥꯔꯝꯃꯤ꯫ ꯊꯕꯛ ꯁꯨꯕ ꯃꯤ ꯑꯗꯨꯅ ꯆꯪꯁꯤꯜꯂꯒ ꯌꯦꯡꯂꯨꯕ ꯃꯇꯝꯗ ꯍꯥꯏꯐꯦꯠ ꯎꯍꯧꯕꯒꯨꯝꯅ ꯇꯧꯍꯧꯋꯤ꯫ ꯊꯕꯛ ꯁꯨꯕ ꯃꯤ ꯑꯗꯨꯅ ꯎꯍꯧꯕ ꯃꯇꯝꯗ ꯚꯨꯠ ꯑꯗꯨ ꯃꯈꯣꯡ ꯄꯥꯟꯗꯦ, ꯃꯍꯥꯛꯀꯤ ꯃꯁꯥ ꯑꯗꯨ ꯃꯈꯨꯠꯅ ꯁꯤꯠꯂ ꯁꯤꯠꯂꯒ ꯆꯠꯂꯤ꯫ ꯚꯨꯠ ꯑꯗꯨ ꯃꯃꯤꯠꯁꯨ ꯌꯥꯎꯗꯦ, ꯃꯃꯥꯏ ꯃꯃꯤꯠꯁꯨ ꯌꯥꯝꯅ ꯀꯣꯞꯁꯤꯜꯂꯤ꯫ ꯍꯥꯏꯐꯦꯠ ꯎꯔꯝꯃꯒ ꯑꯗꯨꯝ ꯃꯥꯡꯈꯤ, ꯍꯥꯏꯐꯦꯠ ꯎꯔꯝꯃꯒ ꯑꯃꯨꯛ ꯃꯥꯡꯈꯤ꯫ ꯑꯁꯨꯝꯅ ꯁꯨꯝ ꯇꯧꯖꯔꯒꯁꯨ ꯊꯕꯛ ꯁꯨꯕ ꯃꯤꯑꯣꯏ ꯑꯗꯨꯅꯗꯤ ꯔꯤꯅꯥ ꯍꯥꯏꯔꯤꯕ ꯚꯨꯠ ꯑꯗꯨꯗ ꯌꯥꯝꯅ ꯃꯨꯟꯅ ꯌꯦꯡꯖꯔꯝꯃꯤ꯫ ꯃꯃꯤ ꯑꯣꯏ ꯁꯥꯃꯤ ꯑꯣꯏ ꯚꯨꯠ ꯑꯗꯨꯅ ꯊꯕꯛ ꯁꯨꯕ ꯃꯤ ꯑꯗꯨꯒꯤ ꯃꯅꯥꯛꯇ ꯌꯥꯝꯅ ꯀꯟꯅ ꯌꯥꯡꯅ ꯆꯦꯟꯁꯤꯜꯂꯛꯄ ꯑꯗꯨ ꯊꯕꯛ ꯁꯨꯕ ꯃꯤ ꯑꯗꯨꯅ ꯎꯖꯔꯝꯃꯤ꯫ ꯃꯔꯝ ꯑꯁꯤꯅ ꯊꯕꯛ ꯁꯨꯕ ꯃꯤ ꯑꯗꯨ ꯌꯥꯝꯅ ꯀꯟꯅ ꯆꯦꯜꯂꯛꯂꯝꯃꯤ, ꯑꯗꯨꯕꯨ ꯌꯥꯝ ꯁꯥꯡꯅ ꯆꯦꯟꯊꯣꯛꯄꯗꯤ ꯅꯪꯍꯧꯗꯦ꯫ ꯅꯣꯡꯉꯥꯜꯂꯛꯄꯗ ꯊꯕꯛ ꯁꯨꯕ ꯃꯤ ꯑꯗꯨꯁꯨ ꯃꯍꯥꯛꯀꯤ ꯍꯛꯆꯥꯡ ꯑꯗꯨ ꯇꯪꯈꯥꯏ ꯀꯛꯊꯠꯂꯒ ꯇꯥꯔꯒ ꯂꯩꯔꯝꯕ ꯑꯗꯨ ꯃꯌꯥꯝꯅ ꯊꯦꯡꯅꯔꯝꯃꯤ꯫ ꯅꯨꯃꯤꯠ ꯑꯗꯨꯗꯒꯤ ꯃꯐꯝ ꯑꯗꯨꯗ ꯂꯩꯔꯤꯕ ꯃꯤ ꯃꯌꯥꯝꯅ ꯚꯨꯠ ꯑꯗꯨꯒꯤ ꯋꯥꯔꯤ ꯑꯗꯨ ꯅꯤꯡꯕꯨꯝ ꯅꯤꯡꯕꯨꯝ ꯁꯥꯟꯅꯕ ꯍꯧꯔꯛꯂꯝꯃꯤ꯫ ꯃꯌꯥꯝꯅꯁꯨ ꯍꯥꯏꯅꯔꯝꯃꯤ, ꯀꯔꯤꯒꯨꯝꯕ ꯃꯤ ꯑꯃꯅ ꯚꯨꯠ ꯑꯗꯨꯒꯤ ꯋꯥꯔꯤ ꯑꯗꯨ ꯇꯥꯕ ꯇꯥꯔꯒꯗꯤ ꯚꯨꯠ ꯑꯗꯨꯅ ꯋꯥꯔꯤ ꯇꯥꯔꯤꯕ ꯃꯤ ꯑꯗꯨꯁꯨ ꯁꯨꯡꯁꯣꯏ ꯁꯣꯏꯗꯅ ꯅꯨꯃꯤꯠ ꯍꯨꯝꯅꯤꯒꯤ ꯃꯅꯨꯡꯗ ꯂꯧꯁꯤꯜꯂꯒꯅꯤ꯫ ꯍꯧꯔꯛꯄꯗꯗꯤ ꯃꯌꯥꯝꯅ ꯅꯣꯛꯅꯕꯤꯔꯝꯃꯤ, ꯃꯍꯥꯛꯅ ꯀꯩ ꯑꯣꯏꯗꯅ ꯑꯩꯈꯣꯏꯕꯨ ꯍꯥꯠꯀꯗꯧꯔꯤꯕꯅꯣ ꯍꯥꯏꯅ꯫ ꯉꯁꯥꯏ ꯀꯔꯦꯝꯅꯈꯤꯕ ꯃꯤꯑꯣꯏꯁꯤꯡ ꯑꯗꯨ ꯃꯊꯪ ꯃꯊꯪ ꯁꯨꯝ ꯁꯨꯝ ꯇꯞꯅ ꯇꯞꯅ ꯁꯤꯔꯛꯄ ꯍꯧꯔꯛꯂꯝꯃꯤ꯫ ꯁ꯭ꯀꯨꯜꯗꯒꯤ ꯅꯨꯄꯥ ꯃꯆꯥ ꯑꯃꯅ ꯚꯨꯠ ꯑꯗꯨꯒꯤ ꯋꯥꯔꯤ ꯑꯗꯨ ꯇꯥꯔꯒ ꯃꯌꯨꯝꯗ ꯍꯜꯂꯛꯂꯝꯃꯤ꯫ ꯃꯍꯥꯛꯁꯨ ꯃꯌꯨꯝ ꯌꯧꯔꯛꯑꯒ ꯄꯣꯊꯥꯔꯨꯔꯒꯦ ꯍꯥꯏꯅ ꯃꯍꯥꯛꯀꯤ ꯀꯥꯗ ꯆꯪꯂꯨꯕ ꯃꯇꯝꯗꯗꯤ ꯏꯅ ꯄꯨꯡꯇꯩ ꯇꯩꯔꯕ ꯈꯨꯕꯥꯛꯀꯤ ꯃꯃꯤ ꯀꯌꯥ ꯑꯃ ꯇꯥꯕ ꯑꯗꯨ ꯊꯦꯡꯅꯔꯝꯃꯤ꯫ ꯏꯅ ꯄꯨꯡꯇꯩ ꯇꯩꯔꯕ ꯈꯨꯕꯥꯛꯀꯤ ꯃꯃꯤ ꯀꯌꯥ ꯑꯗꯨ ꯃꯍꯥꯛꯀꯤ ꯀꯥꯡꯒ ꯃꯈꯥ ꯇꯝꯅ ꯁꯨꯝ ꯁꯨꯝ ꯆꯪꯁꯤꯟꯈꯤꯕꯒꯤ ꯃꯑꯣꯡ ꯑꯣꯏꯅ ꯎꯏ, ꯃꯗꯨꯗ ꯃꯍꯥꯛꯅ ꯀꯥꯡꯒ ꯃꯈꯥ ꯑꯗꯨꯗ ꯌꯦꯡꯂꯨꯕ ꯃꯇꯝꯗꯗꯤ ꯃꯃꯤꯠ ꯌꯥꯎꯗꯕ ꯚꯨꯠ ꯑꯗꯨ ꯎꯕꯗ ꯃꯍꯥꯛ ꯌꯥꯝꯅ ꯀꯟꯅ ꯂꯥꯎꯖꯔꯝꯈꯤ꯫ ꯃꯊꯪꯒꯤ ꯅꯨꯃꯤꯠꯇ ꯅꯨꯄꯥ ꯑꯗꯨꯒꯤ ꯃꯃꯥ ꯃꯄꯥ ꯑꯗꯨꯅ ꯅꯨꯄꯥ ꯑꯗꯨꯒꯤ ꯀꯥꯗ ꯆꯪꯁꯤꯜꯂꯒ ꯌꯦꯡꯉꯨꯕ ꯃꯇꯝꯗꯗꯤ ꯅꯨꯄꯥ ꯑꯗꯨ ꯇꯪꯈꯥꯏ ꯇꯥꯔꯒ ꯂꯩꯔꯝꯕ ꯑꯗꯨ ꯊꯦꯡꯅꯔꯝꯃꯤ꯫ ꯑꯁꯤꯒꯨꯝꯕ ꯊꯧꯗꯣꯛ ꯑꯁꯤ ꯃꯐꯝ ꯑꯗꯨꯗ ꯌꯥꯝꯅ ꯇꯣꯏꯅ ꯊꯣꯛꯂꯝꯃꯤ꯫ ꯃꯍꯥꯛꯀꯤ ꯋꯥꯔꯤꯕꯨ ꯇꯥꯔꯕꯗꯤ ꯁꯨꯡꯁꯣꯏ ꯁꯣꯏꯗꯅ ꯑꯗꯨꯃꯛ ꯁꯤꯔꯝꯃꯤ꯫ ꯃꯌꯥꯝꯅꯁꯨ ꯈꯪꯅꯔꯛꯂꯝꯃꯤ, ꯃꯍꯥꯛꯀꯤ ꯋꯥꯔꯤꯕꯨ ꯇꯥꯔꯕꯗꯤ ꯁꯨꯡꯁꯣꯏ ꯁꯣꯏꯗꯅ ꯁꯤꯔꯅꯤ ꯍꯥꯏꯕꯁꯤ꯫ ꯃꯍꯥꯛꯀꯤ ꯋꯥꯔꯤ ꯇꯥꯈꯤꯕ ꯃꯤ ꯑꯗꯣ ꯃꯍꯥꯛꯅ ꯅꯨꯃꯤꯠ ꯍꯨꯝꯅꯤꯒꯤ ꯃꯅꯨꯡꯗ ꯇꯪꯈꯥꯏ ꯀꯛꯊꯠꯂꯒ ꯁꯨꯡꯁꯣꯏ ꯁꯣꯏꯗꯅ ꯍꯥꯠꯀꯗꯧꯔꯤꯕꯅꯤ꯫ ꯍꯥꯏꯔꯤꯕ ꯚꯨꯠ ꯑꯁꯤ ꯀꯅꯥꯅꯁꯨ ꯎꯕ ꯉꯝꯗꯦ, ꯀꯔꯤꯒꯨꯝꯕ ꯎꯕ ꯇꯥꯔꯒꯗꯤ ꯃꯤ ꯑꯗꯨꯒꯤ ꯑꯔꯣꯏꯕ ꯃꯤꯀꯨꯞ ꯑꯣꯏꯒꯗꯧꯔꯤꯕꯅꯤ꯫ ꯃꯤꯑꯣꯏ ꯑꯃꯠꯇ ꯃꯉꯣꯟꯗꯒꯤ ꯆꯦꯟꯊꯣꯛꯄ ꯉꯝꯈꯤꯕ ꯑꯃ ꯐꯥꯎꯕ ꯌꯥꯎꯗ꯭ꯔꯤ, ꯃꯔꯝꯗꯤ ꯃꯍꯥꯛ ꯑꯁꯤ ꯌꯥꯝꯅ ꯌꯥꯡꯅ ꯌꯥꯝꯅ ꯀꯟꯅ ꯇꯥꯟꯅꯕ ꯚꯨꯠ ꯑꯃꯈꯛꯅꯤ꯫ ꯚꯨꯠ ꯂꯥꯏ ꯁꯥꯟꯅꯕ ꯍꯩꯕ ꯃꯥꯏꯕ ꯑꯃꯅꯁꯨ ꯔꯤꯅꯥ ꯍꯥꯏꯔꯤꯕ ꯚꯨꯠ ꯑꯗꯨꯒꯤ ꯋꯥꯔꯤ ꯑꯗꯨ ꯇꯥꯔꯝꯃꯤ꯫ ꯃꯥꯏꯕ ꯑꯗꯨꯅ ꯔꯤꯅꯥ ꯍꯥꯏꯔꯤꯕ ꯅꯨꯄꯤ ꯑꯗꯨꯒꯤ ꯁ꯭ꯀꯨꯜꯒꯤ ꯕꯦꯒ ꯑꯗꯨ ꯊꯦꯡꯅꯔꯝꯃꯤ꯫ ꯃꯥꯏꯕ ꯑꯗꯨꯅ ꯍꯥꯏꯔꯛꯄꯗ ꯔꯤꯅꯥ ꯑꯁꯤ ꯏꯆꯝ ꯆꯝꯅ ꯁꯤꯈꯤꯕꯗꯤ ꯅꯠꯇꯦ, ꯃꯍꯥꯛꯅ ꯃꯤꯑꯣꯏ ꯀꯌꯥꯗ ꯀꯟꯕꯤꯌꯨ ꯍꯥꯏꯕ ꯈꯨꯜꯂꯥꯎ ꯑꯁꯤ ꯂꯥꯎꯔꯝꯃꯤ, ꯑꯗꯨꯕꯨ ꯃꯤꯁꯤꯡꯅ ꯇꯥꯕꯤꯗꯕꯗꯒꯤ ꯊꯣꯛꯈꯤꯕ ꯊꯧꯗꯣꯛꯅꯤ꯫ ꯀꯔꯤꯒꯨꯝꯕ ꯃꯤꯑꯣꯏꯁꯤꯡ ꯑꯗꯨꯅ ꯔꯤꯅꯥꯕꯨ ꯀꯟꯕꯤꯔꯝꯕ ꯇꯥꯔꯒꯗꯤ ꯔꯤꯅꯥ ꯀꯩꯗꯧꯅꯨꯡꯗ ꯑꯁꯣꯏ ꯑꯉꯥꯝ ꯌꯥꯎꯔꯝꯂꯣꯏ, ꯑꯗꯨꯕꯨ ꯃꯤꯑꯣꯏꯁꯤꯡ ꯑꯗꯨꯅꯗꯤ ꯀꯤꯕꯗꯒꯤ ꯅꯠꯇ꯭ꯔꯒ ꯇꯟꯕꯗꯒꯤ ꯔꯤꯅꯥꯅ ꯀꯟꯕꯤꯌꯨ ꯍꯥꯏꯕ ꯋꯥꯍꯩ ꯑꯁꯤ ꯂꯥꯎꯔꯛꯄ ꯃꯇꯝꯗ ꯇꯥꯁꯟꯅꯗꯅ ꯂꯩꯔꯛꯈꯤꯕꯅꯤ꯫ ꯃꯔꯝ ꯑꯁꯤꯅꯅꯤ ꯔꯤꯅꯥꯅ ꯍꯧꯖꯤꯛ ꯌꯥꯝꯅ ꯊꯤꯅ ꯇꯝꯅꯔꯤꯕ꯫ ꯍꯨꯝꯅꯤ ꯁꯨꯕ ꯅꯨꯃꯤꯠꯇ ꯔꯤꯅꯥꯅ ꯃꯥꯏꯕ ꯑꯗꯨꯕꯨ ꯍꯥꯠꯂꯒꯦ ꯍꯥꯏꯅ ꯂꯥꯛꯂꯝꯃꯤ꯫ ꯃꯥꯏꯕ ꯃꯁꯥꯃꯛꯅꯁꯨ ꯈꯪꯖꯔꯝꯃꯤ ꯔꯤꯅꯥꯅ ꯍꯧꯖꯤꯛ ꯃꯥꯕꯨ ꯍꯥꯠꯄ ꯂꯥꯛꯂꯅꯤ ꯍꯥꯏꯕꯁꯤ꯫ ꯔꯤꯅꯥ ꯍꯧꯖꯤꯛ ꯃꯥꯏꯕ ꯑꯗꯨꯒꯤ ꯃꯅꯥꯛꯇ ꯆꯪꯁꯤꯜꯂꯛꯑꯦ ꯍꯥꯏꯕꯁꯤ ꯃꯥꯏꯕꯗꯨꯅꯁꯨ ꯈꯪꯂꯝꯃꯤ, ꯑꯗꯨꯕꯨ ꯃꯥꯏꯕ ꯑꯗꯨꯗꯤ ꯆꯦꯜꯂꯝꯗꯦ, ꯑꯗꯨꯒ ꯃꯆꯤꯟꯗ ꯃꯨꯔꯨꯝ ꯃꯨꯔꯨꯝ ꯑꯁꯨꯝꯅ ꯁꯣꯜꯂꯝꯃꯤ, "ꯑꯩ ꯈꯪꯉꯤ ꯔꯤꯅꯥ, ꯑꯩ ꯈꯪꯉꯤ, ꯅꯪ ꯅꯤꯡꯉꯝꯗꯅ ꯁꯤꯈꯤ ꯍꯥꯏꯕ ꯑꯩ ꯈꯪꯉꯤ, ꯑꯩꯕꯨ ꯉꯥꯛꯄꯤꯌꯨ, ꯑꯩꯕꯨ ꯉꯥꯛꯄꯤꯌꯨ" ꯍꯥꯏꯅ ꯑꯁꯨꯝꯅ ꯃꯆꯤꯟꯗ ꯃꯨꯔꯨꯝ ꯃꯨꯔꯨꯝ ꯁꯣꯜꯂꯝꯃꯤ꯫
ꯃꯥꯏꯕ ꯑꯗꯨꯕꯨ ꯍꯥꯠꯂꯒꯦ ꯈꯟꯅ ꯂꯥꯛꯈꯤꯕ ꯔꯤꯅꯥ ꯍꯧꯖꯤꯛꯇꯤ ꯇꯨꯃꯤꯟꯅ ꯑꯗꯨꯃꯛ ꯃꯥꯡꯈ꯭ꯔꯦ꯫ ꯅꯨꯃꯤꯠ ꯑꯗꯨꯗꯒꯤ ꯃꯥꯏꯕ ꯑꯗꯨꯅ ꯃꯤꯌꯥꯝꯗ ꯍꯥꯏꯔꯝꯃꯤ, "ꯀꯤꯔꯒ ꯆꯦꯟꯕꯒꯤ ꯃꯍꯨꯠꯇ ꯑꯁꯨꯝꯅ ꯍꯥꯏꯌꯨ, 'ꯑꯩꯈꯣꯏ ꯂꯥꯟꯖꯔꯦ, ꯑꯩꯈꯣꯏꯕꯨ ꯉꯥꯛꯄꯤꯌꯨ, ꯑꯩꯈꯣꯏ ꯂꯥꯟꯖꯔꯦ, ꯑꯩꯈꯣꯏꯕꯨ ꯉꯥꯛꯄꯤꯌꯨ' ꯍꯥꯏꯅ ꯁꯣꯜꯂꯒ ꯂꯩꯌꯨ" ꯍꯥꯏꯗꯨꯅ ꯍꯥꯏꯔꯝꯃꯤ꯫ ꯋꯥꯔꯤ ꯑꯁꯤꯕꯨ ꯇꯥꯕꯤꯔꯤꯕ ꯑꯗꯣꯝꯁꯨ ꯅꯨꯃꯤꯠ ꯍꯨꯝꯅꯤꯒꯤ ꯃꯅꯨꯡꯗ ꯁꯣꯏꯗ꯭ꯔꯕꯅꯤ ꯑꯗꯣꯝꯅꯗꯤ ꯍꯧꯖꯤꯛ ꯌꯥꯝꯅ ꯂꯥꯏꯅ ꯂꯧꯕꯤꯔꯝꯕ ꯌꯥꯏ, ꯅꯣꯛꯅꯕꯤꯔꯝꯕꯁꯨ ꯌꯥꯏ, ꯑꯗꯨꯕꯨ ꯌꯦꯡꯕꯤꯌꯨ ꯑꯗꯣꯝ ꯅꯨꯃꯤꯠ ꯍꯨꯝꯅꯤꯒꯤ ꯃꯅꯨꯡꯗ ꯀꯔꯤ ꯇꯧꯔꯛꯄꯒꯦ ꯍꯥꯏꯕꯗꯨ꯫ ꯈꯨꯗꯣꯡ ꯊꯤꯅꯤꯡꯗꯕ ꯇꯥꯔꯒꯗꯤ ꯑꯩꯒꯤ ꯚꯤꯗꯤꯑꯣ ꯑꯁꯤꯗ ꯂꯥꯏꯛ ꯅꯝꯕꯤꯔꯝꯃꯨ꯫